ꯁꯦꯛꯁꯟꯒꯤ ꯑꯅꯤꯁꯨꯕ ꯚꯤꯗꯤꯑꯣꯗ ꯃꯌꯥꯝ ꯌꯦꯡꯃꯤꯟꯅꯁꯤ꯫ ꯇꯥꯏꯝ ꯐ꯭ꯔꯦꯝ, ꯆꯥꯔꯠꯁ ꯀꯣ, ꯀꯦꯟꯗꯜꯁ꯭ꯇꯤꯛꯁ, ꯗ ꯃꯥꯔꯀꯦꯠ ꯇ꯭ꯔꯦꯟꯁ ꯑꯣꯔ ꯃꯥꯔꯀꯦꯠꯀꯤ ꯏꯁꯇ꯭ꯔꯛꯆꯔ ꯀꯣ, ꯍꯥꯏꯔꯤꯕꯁꯤꯡꯁꯦ ꯑꯩꯈꯣꯏ ꯀꯔꯤꯅꯣ ꯄꯨꯟꯅ ꯑꯩꯈꯣꯏ ꯇ꯭ꯔꯦꯗꯤꯡ ꯚ꯭ꯌꯨ ꯆꯥꯔꯇꯤꯡ ꯁꯣꯐꯠꯋꯦꯌꯔꯁꯤꯗ ꯆꯪꯉꯒ ꯌꯦꯡꯃꯤꯟꯅꯁꯤꯀꯣ꯫ ꯐꯥꯔꯁꯇ ꯑꯩꯈꯣꯏꯅ ꯇꯥꯏꯝ ꯐ꯭ꯔꯦꯝ ꯀꯣ, ꯇꯥꯏꯝ ꯐ꯭ꯔꯦꯝꯁꯤ ꯁꯤꯗ ꯂꯩꯔꯤꯁꯤꯅꯤ ꯀꯣ꯫ ꯇꯥꯏꯝ ꯐ꯭ꯔꯦꯝꯁꯦ ꯑꯩꯅ ꯇ꯭ꯔꯦꯗ ꯇꯧꯒꯗꯧꯔꯤꯕ ꯀꯣ ꯃꯇꯝꯗꯨꯒꯤ, ꯍꯥꯏꯗꯤ ꯑꯩꯅ 5 ꯃꯤꯅꯤꯠꯁꯇ ꯇ꯭ꯔꯦꯗ ꯇꯧꯒꯦ, 10 ꯃꯤꯅꯤꯠꯁꯇ ꯇ꯭ꯔꯦꯗ ꯇꯧꯒꯦ, 15 ꯃꯤꯅꯤꯠꯁꯇ ꯇ꯭ꯔꯦꯗ ꯇꯧꯒꯦꯀꯣ, ꯅꯠꯇ꯭ꯔꯒꯅ ꯑꯩꯅ ꯁꯝꯊꯤꯡ ꯑꯩꯈꯣꯏꯒꯤ ꯑꯦꯅꯥꯂꯥꯏꯁꯤꯁ ꯇꯧꯅꯤꯡꯉꯦ ꯈꯜꯂꯁꯤ꯫ ꯑꯦꯅꯥꯂꯥꯏꯁꯤꯁ ꯇꯧꯔꯛꯄ ꯃꯇꯝꯗ ꯑꯩꯅ 1 ꯗꯦ ꯑꯦꯅꯥꯂꯥꯏꯁꯤꯁ ꯀꯣ, ꯑꯗꯨꯒ ꯋꯤꯛꯂꯤ ꯑꯦꯅꯥꯂꯥꯏꯁꯤꯁ, ꯃꯟꯊꯂꯤ ꯀꯣ, ꯍꯥꯏꯔꯤꯕ ꯃꯌꯥꯝꯁꯦ ꯑꯩꯈꯣꯏ ꯇꯥꯏꯝ ꯐ꯭ꯔꯦꯝ ꯉꯥꯛꯇꯅꯤꯀꯣ꯫ ꯍꯥꯏꯔꯤꯕꯁꯤꯗ ꯑꯩꯈꯣꯏꯅ ꯇꯥꯏꯝ ꯐ꯭ꯔꯦꯝꯁꯦ ꯀꯔꯤꯒꯤ ꯁꯦꯂꯦꯛ ꯇꯧꯔꯤꯅꯣ ꯀꯣ? ꯇꯥꯏꯝ ꯐ꯭ꯔꯦꯝꯁꯦ ꯁꯦꯂꯦꯛ ꯇꯧꯗꯕ ꯑꯃ ꯌꯥꯗꯕ꯭ꯔꯥ ꯍꯥꯏꯔꯒꯗꯤ, ꯇꯥꯏꯝ ꯐ꯭ꯔꯦꯝꯁꯤꯒꯤ ꯃꯦꯟ ꯏꯝꯄꯣꯔꯇꯦꯟꯁꯦ ꯀꯗꯥꯏꯗꯅꯣ ꯍꯥꯏꯀꯥꯟꯗ, ꯑꯩꯅ ꯁꯤꯗ ꯁꯦꯂꯦꯛ ꯇꯧꯔꯤꯕ ꯇꯥꯏꯝ ꯐ꯭ꯔꯦꯝ 5 ꯃꯤꯅꯠꯁꯁꯤꯒꯤ ꯃꯇꯨꯡ ꯏꯟꯅ ꯑꯩꯒꯤ ꯀꯦꯟꯗꯜꯁ ꯀꯣ, ꯑꯩꯒꯤ ꯀꯦꯟꯗꯜꯁꯤꯡꯁꯦ 5 ꯃꯤꯅꯠꯁꯀꯤ ꯀꯦꯟꯗꯜ ꯂꯣꯏꯅ ꯑꯣꯏꯒꯗꯕꯅꯤ꯫ ꯍꯥꯏꯗꯤ ꯁꯤꯒꯤ ꯀꯦꯟꯗꯜ ꯑꯃ ꯐꯣꯔꯝ ꯇꯧꯕ ꯃꯇꯝꯗ ꯀꯣ, 5 ꯃꯤꯅꯠꯁ ꯀꯩꯅꯣꯁꯦ ꯆꯪꯒꯅꯦꯕꯀꯣ꯫ ꯍꯥꯏꯗꯤ 5 ꯃꯤꯅꯠꯁꯁꯤ ꯁꯤꯗꯒꯤ ꯁ꯭ꯇꯥꯔꯠ ꯇꯧꯔꯦ ꯈꯜꯂꯁꯤ, ꯁꯤꯗ ꯂꯣꯏꯗꯣꯏꯅꯦꯕ ꯀꯣ꯫ ꯑꯗꯣ ꯑꯩꯈꯣꯏꯒꯤ 5 ꯃꯤꯅꯠꯁꯀꯤ ꯃꯅꯨꯡꯗꯨꯗ ꯀꯣ, ꯀꯦꯟꯗꯜ ꯑꯃꯁꯦ ꯀꯃꯥꯏꯅ ꯑꯣꯏꯔꯤꯒꯦ ꯍꯥꯏꯁꯦ ꯑꯩꯈꯣꯏ ꯇꯥꯏꯝ ꯐ꯭ꯔꯦꯝꯁꯤꯗꯒꯤ ꯑꯩꯈꯣꯏꯅ ꯆꯦꯟꯖ ꯇꯧꯔꯒ ꯌꯦꯡꯕ ꯌꯥꯒꯅꯤꯀꯣ꯫ ꯍꯧꯖꯤꯛ ꯂꯩꯔꯤꯕꯁꯤꯒꯤ 5 ꯃꯤꯅꯠꯁꯀꯤꯁꯤꯗ ꯁꯄꯣꯁ ꯑꯩꯅ 10 ꯃꯤꯅꯠꯁ ꯑꯣꯟꯊꯣꯛꯑꯒꯗꯤ, 10 ꯃꯤꯅꯠꯁ ꯑꯣꯟꯊꯣꯛꯑꯒꯗꯤ ꯑꯩꯒꯤ ꯀꯦꯟꯗꯜꯁꯦ 10 ꯃꯤꯅꯠꯁꯀꯤ ꯀꯦꯟꯗꯜꯗ ꯐꯣꯔꯝ ꯇꯧꯗꯣꯏꯅꯦꯕ꯫ ꯁꯤꯗ ꯑꯩꯅ ꯆꯦꯟꯖ ꯇꯧꯔꯤꯕ 5 ꯃꯤꯅꯠꯁ, 10 ꯃꯤꯅꯠꯁ ꯍꯥꯏꯅ ꯆꯦꯟꯖ ꯇꯧꯔꯤꯁꯦ, ꯁꯤꯁꯦ ꯑꯩꯒꯤ ꯀꯔꯤꯅꯦꯕ? ꯇꯥꯏꯝ ꯐ꯭ꯔꯦꯝ ꯀꯣ꯫ ꯑꯣꯀꯦ, ꯑꯗꯨꯒ ꯇꯥꯏꯞ ꯑꯣꯐ ꯆꯥꯔꯠ ꯍꯥꯏꯕ ꯑꯃ ꯌꯥꯎꯔꯤꯀꯣ꯫ ꯀꯣ, ꯐꯥꯔꯁꯇ ꯑꯩꯈꯣꯏꯅ ꯆꯥꯔꯠꯁꯦ ꯀꯩꯅꯣ ꯌꯦꯡꯁꯤ꯫ ꯆꯥꯔꯠꯁꯦ ꯁꯤꯗ ꯂꯩꯁꯦ, ꯆꯥꯔꯠꯅꯦ꯫ ꯆꯥꯔꯠꯁꯤꯅ ꯑꯩꯈꯣꯏꯗ ꯀꯔꯤ ꯔꯤꯄ꯭ꯔꯖꯦꯟ ꯇꯧꯕꯤꯗꯣꯏꯅꯣ ꯍꯥꯏꯔꯒꯗꯤ, ꯃꯥꯔꯀꯦꯠꯀꯤ ꯑꯅꯦꯝ ꯑꯋꯥꯡ ꯀꯣ, ꯄ꯭ꯔꯥꯏꯁꯀꯤ ꯃꯨꯚꯃꯦꯟ, ꯄ꯭ꯔꯥꯏꯁꯅ ꯀꯗꯥꯏꯐꯥꯎ ꯃꯨꯚ ꯇꯧꯕ, ꯀꯗꯥꯏꯐꯥꯎ, ꯍꯥꯏꯗꯤ move up and move down ꯀꯣ, ꯄ꯭ꯔꯥꯏꯁꯅ ꯃꯨꯚ ꯑꯦꯟ ꯃꯨꯚ ꯗꯥꯎꯟ ꯇꯧꯔꯤꯕ ꯃꯌꯥꯝꯗꯣ ꯑꯗꯨ ꯑꯩꯈꯣꯏꯗ ꯔꯤꯄ꯭ꯔꯖꯦꯟ ꯇꯧꯕꯤꯔꯛꯑꯦ ꯆꯥꯔꯠꯁꯤꯅꯀꯣ꯫ ꯆꯥꯔꯠꯁꯤꯒꯤ ꯃꯇꯨꯡ ꯏꯟꯅ ꯑꯩꯈꯣꯏꯅ ꯉꯁꯥꯏꯒꯤ ꯃꯥꯔꯀꯦꯠꯇ ꯀꯃꯥꯏꯅ ꯑꯦꯟꯇ꯭ꯔꯤ ꯇꯧꯒꯅꯤ, ꯀꯗꯥꯏꯗ ꯑꯦꯛꯖꯤꯠ ꯇꯧꯒꯅꯤꯀꯣ, ꯀꯔꯝꯕ ꯃꯇꯝꯗ ꯀꯔꯝꯕ ꯃꯐꯝꯗ ꯑꯩ ꯑꯦꯛꯖꯤꯠ ꯑꯦꯟ ꯑꯦꯟꯇ꯭ꯔꯤ, ꯍꯥꯏꯗꯤ ꯑꯩꯒꯤ right entry and right exit ꯍꯥꯏꯔꯤꯕ ꯄꯣꯏꯟꯠꯁꯤꯡꯗꯣ ꯑꯩꯅ ꯀꯗꯥꯏꯋꯥꯏꯗ ꯐꯪꯗꯣꯏꯅꯣ ꯍꯥꯏꯁꯦ ꯉꯁꯥꯏꯒꯤ ꯁꯤꯒꯤ ꯑꯩꯈꯣꯏꯒꯤ ꯆꯥꯔꯠꯁꯤꯒꯤ ꯃꯇꯨꯡ ꯏꯟꯅ ꯑꯩꯅ ꯈꯪꯕ ꯉꯝꯒꯅꯤꯀꯣ꯫ ꯑꯗꯣ ꯑꯩꯈꯣꯏꯒꯤ ꯁꯤꯗ ꯆꯥꯔꯠꯁꯦ, ꯇꯥꯏꯞ ꯑꯣꯐ ꯆꯥꯔꯠꯁ ꯀꯣ ꯃꯌꯥꯝ ꯑꯃ ꯂꯩ꯫ ꯍꯥꯏꯔꯤꯕ ꯆꯥꯔꯠꯁꯦ ꯀꯩ ꯀꯩ ꯇꯥꯏꯞ ꯂꯩꯒꯦ ꯍꯥꯏꯔꯒꯗꯤ ꯁꯤꯗ ꯂꯩꯔꯦ ꯑꯩꯈꯣꯏꯒꯤ ꯕꯥꯔ ꯆꯥꯔꯠ ꯂꯩ, ꯀꯦꯟꯗꯜ ꯆꯥꯔꯠ ꯀꯣ꯫ ꯍꯧꯖꯤꯛ ꯑꯩꯈꯣꯏꯅ ꯌꯦꯡꯉꯤꯁꯤ ꯀꯦꯟꯗꯜ ꯁ꯭ꯇꯤꯛꯀꯤ ꯆꯥꯔꯠꯅꯤ꯫ ꯍꯣꯂꯣ ꯀꯦꯟꯗꯜ ꯀꯣ, ꯂꯥꯏꯟ ꯆꯥꯔꯠ ꯀꯣ, ꯂꯥꯏꯟ ꯆꯥꯔꯠ ꯌꯦꯡꯕꯤꯌꯨ, ꯁꯤ ꯂꯥꯏꯟ ꯆꯥꯔꯠꯅꯤ ꯀꯣ꯫ Area chart, bar chart, Heikin Ashi chart ꯀꯣ꯫ ꯑꯩꯈꯣꯏꯒꯤ ꯍꯩꯀꯟ ꯑꯥꯁꯤ ꯆꯥꯔꯠꯅꯤ ꯁꯤꯅꯀꯣ꯫ ꯁꯨꯃꯥꯏꯅ ꯑꯩꯈꯣꯏꯒꯤ ꯆꯥꯔꯠꯁꯦ ꯃꯈꯜ ꯃꯈꯜ, ꯔꯦꯡꯀꯣ, ꯂꯥꯏꯟ ꯕ꯭ꯔꯦꯛ ꯀꯥꯏꯅ ꯁꯨꯃꯥꯏꯅ ꯂꯩꯔꯤꯀꯣ꯫ ꯑꯗꯣ ꯑꯩꯈꯣꯏꯅ ꯈ꯭ꯋꯥꯏꯗꯒꯤ, ꯃꯌꯥꯝꯅ ꯈ꯭ꯋꯥꯏꯗꯒꯤ ꯍꯦꯟꯅ ꯄꯥꯝꯅ ꯁꯤꯖꯤꯟꯅꯕ ꯀꯣ, ꯆꯥꯔꯠꯇꯤ ꯀꯔꯝꯕꯅꯣ ꯍꯥꯏꯔꯒꯗꯤ ꯀꯦꯟꯗꯜ ꯁ꯭ꯇꯤꯛ ꯀꯣ, ꯖꯄꯥꯅꯤꯁ ꯀꯦꯟꯗꯜ ꯁ꯭ꯇꯤꯛ ꯍꯥꯏꯔꯤꯕꯁꯤꯒꯤ ꯆꯥꯔꯠꯁꯤꯅꯤꯀꯣ ꯑꯩꯈꯣꯏꯅ ꯃꯌꯥꯝꯅ ꯈ꯭ꯋꯥꯏꯗꯒꯤ ꯍꯦꯟꯅ ꯄꯥꯝꯅ ꯁꯤꯖꯤꯟꯅꯔꯤꯁꯦ ꯀꯣ꯫ ꯑꯗꯣ ꯉꯁꯤꯒꯤ ꯑꯩꯈꯣꯏꯒꯤ ꯇꯣꯄꯤꯛꯁꯤꯗ ꯌꯥꯎꯔꯤꯁꯦ ꯇꯥꯏꯝ ꯐ꯭ꯔꯦꯝ ꯂꯩꯔꯦ, ꯆꯥꯔꯠ ꯂꯩꯔꯦ, ꯃꯥꯔꯀꯦꯠ ꯇ꯭ꯔꯦꯟ ꯑꯦꯟ ꯃꯥꯔꯀꯦꯠꯀꯤ ꯏꯁꯇ꯭ꯔꯛꯆꯔ ꯀꯣ꯫ ꯃꯥꯔꯀꯦꯠꯀꯤ ꯇ꯭ꯔꯦꯟ ꯑꯦꯟ ꯃꯥꯔꯀꯦꯠꯀꯤ ꯏꯁꯇ꯭ꯔꯛꯆꯔ ꯍꯥꯏꯔꯛꯄ ꯃꯇꯝꯁꯤꯗ ꯑꯩꯈꯣꯏꯅ ꯌꯦꯡꯕ ꯌꯥꯏꯁꯦ ꯀꯔꯤꯅꯣ ꯍꯥꯏꯔꯒꯗꯤ, ꯃꯥꯔꯀꯦꯠꯁꯤꯗ ꯑꯩꯈꯣꯏꯒꯤ ꯃꯥꯔꯀꯦꯠꯀꯤꯁꯤꯗ ꯄ꯭ꯔꯥꯏꯁꯀꯤ ꯃꯨꯞꯃꯦꯟ, ꯄ꯭ꯔꯥꯏꯁꯀꯤ ꯃꯨꯞꯃꯦꯟꯁꯦ ꯀꯅꯥꯅ ꯊꯣꯛꯍꯜꯂꯛꯏꯅꯣ ꯀꯣ? ꯄ꯭ꯔꯥꯏꯁꯀꯤ ꯃꯨꯞꯃꯦꯟꯁꯦ ꯀꯅꯥꯅ ꯊꯣꯛꯍꯜꯂꯛꯏꯅꯣ ꯍꯥꯏꯔꯒꯗꯤ ꯑꯩꯈꯣꯏꯒꯤ ꯄ꯭ꯔꯥꯏꯁꯀꯤ ꯑꯦꯛꯁꯟ ꯃꯌꯥꯝꯗꯨꯅꯦꯕ, ꯑꯅꯦꯝ ꯑꯋꯥꯡ ꯃꯌꯥꯝꯗꯨꯅ ꯑꯩꯈꯣꯏꯒꯤ ꯄ꯭ꯔꯥꯏꯁꯁꯦ ꯃꯨꯞꯃꯦꯟꯁꯦ ꯂꯥꯛꯍꯟꯕꯅꯦꯕ ꯀꯣ꯫ ꯃꯅꯨꯡꯗ ꯑꯣꯄꯔꯦꯇꯔ ꯑꯃꯒ ꯐꯝꯃꯒ ꯑꯩꯈꯣꯏꯒꯤ ꯆꯥꯔꯠꯁꯦ ꯑꯃꯨꯛ ꯀꯥꯍꯟꯕ ꯑꯃꯨꯛ ꯀꯨꯝꯍꯟꯕ ꯇꯧꯕ ꯅꯠꯇꯦꯀꯣ ꯃꯌꯥꯝ꯫ ꯉꯁꯥꯏꯒꯤ ꯑꯩꯈꯣꯏ ꯏꯟꯚꯦꯁꯇꯔ ꯃꯌꯥꯝꯅ ꯂꯩꯕ ꯌꯣꯟꯕꯀꯣ, ꯕꯥꯏ ꯑꯦꯟ ꯁꯦꯜ ꯇꯧꯔꯛꯄ, ꯍꯥꯏꯗꯤ ꯀꯔꯤꯒꯨꯝꯕ ꯃꯇꯝꯗꯅ ꯄ꯭ꯔꯥꯏꯁꯁꯦ ꯈꯔ ꯋꯥꯡꯅ ꯂꯩꯈꯤꯕ, ꯈꯔ ꯅꯦꯝꯅ ꯂꯩꯈꯤꯕꯀꯣ, ꯑꯗꯨ ꯃꯌꯥꯝꯗꯨꯒꯤ ꯃꯇꯨꯡ ꯏꯟꯅ ꯄ꯭ꯔꯥꯏꯁꯀꯤ ꯑꯅꯦꯝ ꯑꯋꯥꯡꯁꯦ ꯂꯥꯛꯄꯅꯦ ꯀꯣ꯫ ꯑꯣꯀꯦ, ꯁꯤꯗ ꯑꯩꯅ ꯉꯁꯥꯏꯒꯤ ꯑꯩꯈꯣꯏꯅ ꯁꯤꯗ ꯂꯥꯛꯈ꯭ꯔꯤꯁꯦ ꯀꯩꯒꯤꯅꯣ? ꯑꯩꯈꯣꯏꯒꯤ ꯀꯩꯅꯣꯒꯤꯀꯣ, ꯃꯥꯔꯀꯦꯠꯀꯤ ꯏꯁꯇ꯭ꯔꯛꯆꯔ꯫ ꯃꯥꯔꯀꯦꯠꯀꯤ ꯏꯁꯇ꯭ꯔꯛꯆꯔꯁꯦ ꯀꯔꯤ ꯀꯔꯤꯅꯣ? ꯃꯥꯔꯀꯦꯠꯀꯤ ꯏꯁꯇ꯭ꯔꯛꯆꯔꯁꯦ ꯀꯌꯥ ꯂꯩꯒꯦ ꯍꯥꯏꯅ ꯍꯪꯉꯒꯗꯤ, ꯃꯥꯔꯀꯦꯠꯀꯤ ꯏꯁꯇ꯭ꯔꯛꯆꯔꯁꯦ ꯑꯩꯈꯣꯏ ꯑꯍꯨꯝ ꯂꯩꯀꯣ, ꯑꯍꯨꯝ ꯂꯩ ꯍꯥꯏꯅ ꯂꯧꯋꯦ ꯑꯩꯈꯣꯏꯅ꯫ ꯁꯤꯗ ꯑꯩꯈꯣꯏꯒꯤ up trend and down trend, ꯑꯗꯨꯒ ꯁꯥꯏꯗꯋꯦꯁ ꯀꯣ꯫ ꯍꯥꯏꯔꯤꯕ ꯑꯍꯨꯝꯁꯦ ꯃꯥꯔꯀꯦꯠꯀꯤ ꯏꯁꯇ꯭ꯔꯛꯆꯔꯅꯤ꯫ ꯁꯤꯒꯤ ꯏꯁꯇ꯭ꯔꯛꯆꯔ ꯑꯍꯨꯝꯁꯤꯒꯤ ꯃꯇꯨꯡ ꯏꯟꯅ ꯀꯣ, ꯃꯥꯔꯀꯦꯠꯀꯤ ꯏꯁꯇ꯭ꯔꯛꯆꯔꯗꯁꯨ, ꯃꯥꯔꯀꯦꯠꯀꯤ ꯏꯁꯇ꯭ꯔꯛꯆꯔꯗ ꯕꯦꯁ ꯇꯧꯔꯒ ꯇ꯭ꯔꯦꯗ ꯇꯧꯕꯒꯤ ꯑꯩꯈꯣꯏꯒꯤ ꯁ꯭ꯇ꯭ꯔꯦꯇꯦꯖꯤꯁ ꯐꯖꯕꯁꯨ ꯂꯩꯀꯣ꯫ ꯍꯌꯦꯡ ꯃꯊꯪ ꯃꯊꯪꯒꯤ ꯚꯤꯗꯤꯑꯣꯗ ꯌꯦꯡꯁꯦ꯫ ꯍꯧꯖꯤꯛꯀꯤ ꯑꯣꯏꯅꯗꯤ ꯑꯩꯈꯣꯏꯅ ꯃꯥꯔꯀꯦꯠꯀꯤ ꯁ꯭ꯇ꯭ꯔꯛꯆꯔ ꯑꯁꯤꯗ ꯀꯣ, ꯍꯥꯏꯗꯤ ꯅꯠꯇ꯭ꯔꯒ ꯃꯥꯔꯀꯦꯠꯀꯤ ꯇ꯭ꯔꯦꯟ ꯀꯣ, ꯑꯩꯈꯣꯏ ꯇ꯭ꯔꯦꯟꯁꯦ ꯇꯥꯏꯞ ꯑꯣꯐ ꯇ꯭ꯔꯦꯟꯁ ꯀꯌꯥ ꯂꯩꯒꯦ ꯍꯥꯏꯕ? ꯇꯥꯏꯞ ꯑꯣꯐ ꯇ꯭ꯔꯦꯟꯁꯦ ꯑꯞ ꯗꯥꯎꯟ ꯍꯥꯏꯕ ꯑꯃꯅꯦ, ꯑꯩꯈꯣꯏꯒꯤ ꯁꯥꯏꯠꯋꯦꯁ ꯍꯥꯏꯕ ꯑꯃꯅꯦ, ꯗꯥꯎꯟ ꯇ꯭ꯔꯦꯟ ꯍꯥꯏꯕ ꯑꯃꯅꯦ, ꯁꯨꯃꯥꯏꯅ ꯂꯩꯀꯣ꯫ ꯁꯦ ꯑꯩ ꯀꯩꯅꯣꯁꯦ ꯀ꯭ꯂꯤꯟ ꯇꯧꯊꯣꯛꯀꯦ ꯀꯣ꯫ ꯑꯗꯨꯒ ꯃꯌꯥꯝꯗꯣ ꯐꯖꯅ ꯉꯁꯥꯏꯒꯤ ꯑꯩꯈꯣꯏꯅ ꯁꯤꯗ ꯌꯦꯡꯗꯣꯏꯁꯦ ꯁꯤꯗꯒꯤꯅ ꯁꯤꯐꯥꯎꯁꯤꯅ ꯑꯞ ꯇ꯭ꯔꯦꯟ ꯍꯥꯏꯅ ꯂꯧꯔꯁꯤꯀꯣ꯫ ꯑꯗꯨꯒ ꯑꯒꯦꯟ ꯁꯤꯗꯒꯤꯅ ꯁꯤꯐꯥꯎꯁꯤꯅ ꯗꯥꯎꯟ ꯇ꯭ꯔꯦꯟ ꯍꯥꯏꯅ ꯂꯧꯔꯁꯤ꯫ ꯑꯗꯨꯒ ꯁꯤꯗ ꯆꯠꯂꯤꯁꯦ ꯀꯣ, ꯌꯥꯝ ꯀꯟꯅ ꯑꯞꯁꯨ ꯀꯥꯗꯕ, ꯗꯥꯎꯟꯁꯨ ꯆꯠꯇꯕ, ꯁꯤꯅ ꯑꯩꯈꯣꯏꯅ ꯁꯥꯏꯠꯋꯦꯁ ꯃꯥꯔꯀꯦꯠ ꯍꯥꯏꯔꯒ ꯂꯧꯕ ꯌꯥꯏ꯫ ꯌꯥꯅꯤꯀꯣ? ꯁꯨꯃꯥꯏꯅ ꯇꯧꯅ ꯑꯩꯈꯣꯏꯅ ꯃꯥꯔꯀꯦꯠꯀꯤ ꯁ꯭ꯇ꯭ꯔꯛꯆꯔꯁꯦ ꯀꯣ, ꯁ꯭ꯇ꯭ꯔꯛꯆꯔ ꯑꯍꯨꯝ ꯂꯩꯀꯣ, up trend, sideways and this ꯀꯣ꯫ ꯑꯗꯨ ꯑꯣꯀꯦ, ꯁꯤꯗ ꯑꯩꯈꯣꯏꯅ ꯀꯦꯟꯗꯜ ꯁ꯭ꯇꯤꯛ ꯍꯥꯏꯕ ꯑꯃꯁꯨ ꯂꯩꯔꯦ, ꯀꯦꯟꯗꯜ ꯁ꯭ꯇꯤꯛꯀꯤ ꯆꯥꯔꯠ ꯍꯥꯏꯕ ꯑꯃꯁꯨ ꯂꯩꯔꯦ ꯀꯣ꯫ ꯁꯤ ꯑꯩꯈꯣꯏ ꯃꯌꯥꯝ ꯂꯣꯏꯅ ꯈꯪꯃꯤꯟꯅꯔꯦ꯫ ꯑꯗꯣ ꯍꯧꯖꯤꯛ ꯑꯩꯈꯣꯏꯅ ꯎꯔꯤꯕ ꯃꯥꯔꯀꯦꯠꯀꯤ ꯁꯤꯁꯦ ꯁ꯭ꯇ꯭ꯔꯛꯆꯔ ꯑꯁꯤꯗ ꯂꯥꯛꯑꯦ꯫ ꯑꯗꯨꯒ ꯗꯦꯠ 24ꯒꯤꯀꯣ, 15 ꯃꯤꯅꯠꯁꯅꯤ꯫ ꯑꯣꯀꯦ, ꯁꯤꯗ ꯑꯩ ꯀꯩꯅꯣꯝꯇꯪ ꯃꯌꯥꯝꯗ ꯇꯧꯒꯦꯀꯣ꯫ ꯍꯥꯏꯗꯤ ꯁꯤꯒꯤ ꯂꯩꯔꯤꯕ ꯗꯦꯠ 20ꯒ 1 ꯀꯣ, 20ꯒ 1, ꯗꯦꯠ 21ꯒꯤ ꯆꯥꯔꯠꯁꯦ ꯁꯤꯗꯒꯤ ꯍꯧꯔꯒ ꯁꯤꯗ ꯂꯣꯏꯕꯅꯦꯕ ꯃꯥꯔꯀꯦꯠꯁꯤꯀꯣ꯫ ꯁꯤꯒꯤ 21ꯒꯤ ꯃꯥꯔꯀꯦꯠꯁꯦ ꯍꯧꯖꯤꯛ ꯍꯧꯖꯤꯛ ꯂꯩꯔꯤꯕ ꯇꯥꯏꯝ ꯐ꯭ꯔꯦꯝꯁꯦ ꯀꯌꯥꯅꯣ? 15 ꯃꯤꯅꯠꯁꯀꯤ ꯇꯥꯏꯝ ꯐ꯭ꯔꯦꯝꯅꯦꯕ꯫ ꯑꯩꯅ 1 ꯗꯦꯒꯤ ꯇꯥꯏꯝ ꯐ꯭ꯔꯦꯝꯗ ꯑꯣꯟꯊꯣꯛꯑꯒꯗꯤ, ꯁꯤꯒꯤ 1 ꯗꯦꯒꯤ ꯇꯥꯏꯝ ꯐ꯭ꯔꯦꯝꯗ ꯑꯣꯏꯔꯒꯗꯤ ꯁꯤꯗ 21 ꯍꯧꯔꯦ, ꯁꯤꯗ 21 ꯂꯣꯏꯗꯣꯏꯅꯦꯕ꯫ ꯍꯧꯔꯛꯄꯗꯒꯤꯅ ꯂꯣꯏꯕ ꯐꯥꯎꯒꯤ ꯃꯥꯔꯀꯦꯠꯀꯤ ꯑꯩꯈꯣꯏꯒꯤ ꯀꯩꯅꯣꯁꯦ, ꯑꯩꯈꯣꯏꯒꯤ ꯁ꯭ꯇ꯭ꯔꯛꯆꯔꯁꯦ ꯀꯣ, ꯀꯦꯟꯗꯜ ꯑꯃꯈꯛꯇꯅ ꯔꯤꯄ꯭ꯔꯖꯦꯟ ꯇꯧ ꯍꯥꯏꯔꯒꯗꯤ ꯀꯔꯝꯕ ꯃꯑꯣꯡꯗ ꯇꯧꯔꯛꯄ ꯌꯥꯏ ꯁꯤꯅꯦꯕꯀꯣ꯫ ꯑꯗꯨꯗꯤ ꯑꯩꯈꯣꯏ ꯁꯤꯗ ꯌꯦꯡꯁꯤ ꯌꯥꯝꯅ ꯂꯥꯏꯅꯀꯣ꯫ ꯐꯥꯔꯁꯇ ꯃꯥꯔꯀꯦꯠ ꯀꯗꯥꯏꯗꯒꯤ ꯑꯣꯄꯟ ꯇꯧꯔꯛꯄ? ꯁꯤꯗꯒꯤ ꯑꯣꯄꯟ ꯇꯧꯔꯛꯑꯦꯀꯣ꯫ ꯑꯩꯈꯣꯏꯒꯤ 17,640 ꯁ꯭ꯋꯥꯏꯗ ꯃꯥꯔꯀꯦꯠꯁꯦ ꯑꯣꯄꯟ ꯇꯧꯔꯛꯑꯦ꯫ ꯁꯤꯗꯒꯤ ꯁꯤꯗ ꯑꯣꯄꯟ ꯇꯧꯔꯦꯀꯣ꯫ ꯀ꯭ꯂꯣꯖꯤꯡ ꯀꯗꯥꯏꯗ ꯄꯤꯕ? 17,650 ꯁꯤꯗ ꯀ꯭ꯂꯣꯖꯤꯡ ꯄꯤ꯫ ꯁꯤꯗ ꯃꯈꯥꯗ ꯀꯗꯥꯏꯐꯥꯎ ꯀꯨꯝꯃꯨꯕ? ꯀꯣ, ꯁꯤꯐꯥꯎ ꯀꯨꯝꯃꯦ, 70,480 ꯃꯌꯥꯐꯥꯎꯀꯣ꯫ ꯁꯤꯐꯥꯎ ꯃꯈꯥꯗ ꯀꯨꯝꯃꯝꯃꯦ ꯃꯁꯤ꯫ ꯌꯥꯏꯀꯣ? ꯃꯊꯛꯇ ꯀꯗꯥꯏꯐꯥꯎ ꯀꯥꯔꯨꯕ? ꯀꯣ? ꯃꯊꯛꯇ ꯃꯥ ꯁꯤꯐꯥꯎ ꯀꯥꯔꯨꯔꯦ, ꯁꯤ ꯀꯦꯟꯗꯜ ꯁꯤꯐꯥꯎ꯫ ꯑꯗꯨꯗꯤ ꯍꯧꯖꯤꯛ ꯂꯩꯔꯤꯁꯦ ꯑꯩꯈꯣꯏꯅ ꯗꯦꯂꯤꯒꯤ ꯇꯥꯏꯝ ꯐ꯭ꯔꯦꯝꯗ ꯌꯦꯡꯉꯛꯑꯒꯗꯤ ꯍꯥꯏꯔꯤꯕꯁꯤꯒꯤ ꯀꯣ, ꯗꯦꯠ 21ꯒꯤ ꯃꯥꯔꯀꯦꯠꯁꯦ ꯀꯦꯟꯗꯜ ꯑꯃꯈꯛꯇꯪꯅ ꯔꯤꯄ꯭ꯔꯖꯦꯟ ꯇꯧ ꯍꯥꯏꯗꯤ ꯁꯨꯃꯥꯏꯅ ꯇꯧꯒꯅꯤ ꯅꯠꯇ꯭ꯔꯥ? ꯌꯥꯏꯀꯣ ꯃꯌꯥꯝ? ꯑꯗꯣ ꯉꯁꯥꯏ ꯑꯩꯈꯣꯏꯅ ꯁꯤꯒꯤ 15 ꯃꯤꯅꯤꯠꯁꯀꯤ ꯀꯦꯟꯗꯜ, ꯁꯤ ꯀꯦꯟꯗꯜꯁꯤ ꯑꯃ ꯍꯥꯏꯔꯁꯤ, ꯅꯠꯇ꯭ꯔꯒ 15 ꯃꯤꯅꯤꯠꯁꯀꯤ ꯀꯦꯟꯗꯜ ꯑꯦꯅꯤ ꯑꯃ ꯍꯦꯛꯇ ꯂꯧꯁꯤꯕ, ꯁꯤ ꯂꯧꯔꯁꯤꯀꯣ꯫ ꯁꯤ ꯀꯦꯟꯗꯜꯁꯤꯗ ꯆꯥꯔꯠꯁꯦ ꯀꯃꯥꯏꯅ ꯆꯠꯂꯝꯕ ꯌꯥꯏ? 1 ꯃꯤꯅꯤꯠꯇ ꯑꯣꯟꯊꯣꯛꯑꯒꯗꯤ, ꯀꯣ, 1 ꯃꯤꯅꯤꯠꯇ ꯑꯣꯟꯊꯣꯛꯑꯒꯗꯤ ꯆꯥꯔꯠꯁꯦ ꯁꯤꯗ, ꯀꯣ, ꯑꯩꯈꯣꯏꯒꯤ ꯀꯦꯟꯗꯜ ꯑꯃ ꯁ꯭ꯋꯥꯏꯗ ꯀꯦꯟꯗꯜ ꯑꯃ ꯑꯣꯄꯟ ꯇꯧꯔꯝꯕ ꯌꯥꯏ ꯅꯠꯇ꯭ꯔꯥ? ꯑꯗꯨꯒꯤ ꯃꯇꯨꯡꯗꯒꯤ, ꯑꯣꯀꯦ, ꯑꯗꯨꯒꯤ ꯃꯇꯨꯡꯗꯒꯤ ꯁꯨꯃꯥꯏꯅ ꯃꯈꯥꯗ ꯈꯔ ꯇꯥꯔꯝꯃꯦ ꯈꯜꯂꯁꯤ, ꯀꯣ, ꯃꯈꯥꯗ ꯈꯔ ꯇꯥꯔꯝꯃꯦ, ꯑꯃꯨꯛꯀ ꯑꯃꯨꯛ ꯍꯥꯏꯒꯠꯂꯦ, ꯍꯥꯏꯒꯠꯂꯒ, ꯍꯥꯏꯒꯠꯂꯒ, ꯍꯥꯏꯒꯠꯂꯒ ꯃꯊꯛꯇ ꯀ꯭ꯂꯣꯖꯤꯡ ꯄꯤꯔꯨꯕꯅꯦꯕ ꯁ꯭ꯋꯥꯏꯗ꯫ ꯑꯗꯨ ꯉꯁꯥꯏꯒꯤ ꯃꯥꯏ ꯀ꯭ꯂꯣꯖꯤꯡꯅ ꯁꯤꯗ ꯂꯩꯔꯦ, ꯃꯥꯏ ꯑꯣꯄꯅꯤꯡꯅ ꯁꯤꯗ ꯂꯩꯔꯦ, ꯂꯣꯗ ꯈꯔ ꯀꯨꯝꯃꯨꯔꯦꯀꯣ꯫ ꯁꯤꯒꯤ ꯖꯔꯅꯤꯁꯦ ꯑꯩꯈꯣꯏꯅ ꯃꯥꯔꯀꯦꯠꯇ ꯌꯦꯡꯉꯒꯗꯤ ꯁꯨꯃꯥꯏꯅ, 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 ꯁꯨꯃꯥꯏꯅ ꯇꯧꯔꯒ ꯀꯥꯈꯠ ꯀꯨꯝꯗ ꯇꯧꯔꯒ ꯂꯥꯁꯇ ꯁ꯭ꯋꯥꯏꯗ ꯂꯣꯏꯁꯤꯜꯂꯝꯕ ꯌꯥꯏ꯫ ꯑꯗꯣ ꯑꯩꯈꯣꯏꯅ ꯀꯦꯟꯗꯜꯁꯦ ꯌꯥꯝꯅ ꯏꯝꯄꯣꯔꯇꯦꯟ ꯑꯣꯏꯀꯣ, ꯈꯪꯕ꯫ ꯀꯦꯟꯗꯜꯗ ꯑꯩꯈꯣꯏꯅ ꯍꯦꯟꯅ ꯏꯝꯄꯣꯔꯇꯦꯟ ꯑꯣꯏꯁꯦ ꯀꯩꯅꯣ? ꯃꯥꯒꯤ ꯍꯥꯏ ꯈꯪꯕ ꯗꯔꯀꯥꯔ ꯑꯣꯏ, ꯂꯣ ꯈꯪꯕ ꯗꯔꯀꯥꯔ ꯑꯣꯏ, ꯑꯣꯄꯟ ꯀꯗꯥꯏꯗ ꯇꯧꯔꯤꯅꯣ, ꯀ꯭ꯂꯣꯖ ꯀꯗꯥꯏꯗ ꯇꯧꯔꯤꯅꯣ ꯀꯣ꯫ ꯑꯣꯀꯦ꯫ ꯑꯣꯀꯦ꯫ ꯑꯗꯨ ꯃꯌꯥꯝ, ꯉꯁꯥꯏ ꯑꯩꯈꯣꯏꯒꯤ ꯁꯤꯒꯤ ꯄ꯭ꯔꯥꯏꯁ ꯑꯦꯛꯁꯟꯒꯤ ꯚꯤꯗꯤꯑꯣ ꯁꯤꯔꯤꯁꯁꯦ ꯄꯨꯟꯅ ꯌꯦꯡꯃꯤꯟꯅꯁꯤ ꯀꯣ꯫ ꯅꯦꯛꯁꯇ ꯑꯩꯈꯣꯏ ꯁꯄꯣꯔꯠ ꯔꯦꯖꯤꯁꯇꯦꯟꯁ ꯑꯗꯨꯒ ꯗꯤꯃꯥꯟ ꯑꯦꯟ ꯁꯄ꯭ꯂꯥꯏ ꯖꯣꯟ ꯌꯦꯡꯃꯤꯟꯅꯁꯤꯀꯣ꯫ ꯑꯣꯀꯦ, thank you.